ngasi yaiparba 2025 ki ꯑꯩꯈꯣꯏꯒꯤ ꯇꯥꯔꯤꯛ 12 ꯑꯦꯄ꯭ꯔꯤꯜꯒꯤ ꯇꯥꯔꯤꯛ 12 ꯁꯖꯤꯕꯨꯒꯤꯅ 15 ꯄꯥꯟꯕ ꯍꯌꯦꯡꯁꯨ 15ꯅꯤ ꯄꯨꯔꯅꯤꯃꯥ ꯄꯥꯜꯂꯤ 15ꯁꯦ ꯑꯅꯤꯔꯛ ꯄꯥꯜꯂꯦ ꯑꯗꯨꯝ ꯃꯁꯤ ꯌꯥꯏꯐꯔꯕ ꯅꯨꯃꯤꯠꯅꯤ ꯁꯤꯗꯩꯗ ꯑꯩꯈꯣꯏꯒꯤ ꯀꯧꯕꯤꯂꯤꯌꯥ ꯃꯄꯥꯜ ꯁꯥꯠꯂꯤ ꯈꯨꯍꯤ ꯌꯥꯎꯕꯗꯣ ꯃꯁꯤꯒꯤ ꯁꯥꯠꯂꯒꯗꯤ ꯃꯈꯥꯗ ꯈꯣꯏ ꯎꯄꯨꯅꯆꯤꯡꯕ ꯊꯝꯒꯗꯕꯗꯨ ꯈꯨꯗꯣꯡꯆꯥꯕ ꯂꯩꯇ꯭ꯔꯦ ꯈꯣꯏꯁꯤ ꯂꯩꯇꯕꯅ ꯃꯔꯝ ꯑꯣꯏꯗꯅ ꯑꯗꯨ ꯁꯤꯗꯩꯗ ꯃꯍꯩ ꯃꯔꯣꯡ ꯃꯌꯥꯝ ꯑꯃ ꯖꯥꯝꯒꯤꯁꯨ ꯑꯃꯨꯛ ꯁꯥꯠꯂꯛꯀꯗꯧꯔꯦ ꯇꯣꯉꯥꯟꯕ ꯍꯩꯈꯥꯒꯤ ꯁꯥꯠꯄ ꯂꯣꯏꯈ꯭ꯔꯦ ꯃꯥꯜꯍꯩꯒꯤ ꯁꯥꯠꯄ ꯂꯣꯏꯈ꯭ꯔꯒ ꯄꯥꯜꯂꯛꯑꯕ ꯇꯥꯏꯃꯤꯡꯅꯤ ꯁꯨꯃꯥꯏꯅ ꯎꯄꯥꯜ ꯋꯥꯄꯥꯜꯁꯤꯡꯁꯦ ꯃꯁꯤꯒꯤ ꯈꯤꯇꯪ ꯂꯥꯞꯊꯣꯛꯑꯒ ꯃꯈꯣꯡꯁꯤꯗ ꯈꯣꯏ ꯎꯄꯨ ꯊꯝꯕ ꯃꯇꯝꯗ ꯍꯩꯄꯥꯜ ꯂꯩꯄꯥꯜ ꯎꯄꯥꯜ ꯋꯥꯄꯥꯜ ꯍꯩꯄꯥꯜ ꯂꯩꯄꯥꯜꯁꯤꯡꯁꯤꯒꯤ ꯃꯅꯥꯛꯇ ꯄꯣꯂꯨꯅꯦꯁꯟ ꯍꯥꯏꯒꯗ꯭ꯔꯥ ꯄꯣꯂꯨꯅꯦꯠ ꯇꯧꯔꯒ ꯃꯍꯩ ꯃꯔꯣꯡ ꯆꯨꯝꯍꯟꯕ ꯑꯗꯨꯝꯂꯕ ꯌꯥꯝꯅ ꯀꯥꯟꯅꯔꯕ ꯈꯣꯏꯗꯨ ꯑꯩꯈꯣꯏꯅ ꯊꯝꯕ ꯉꯝꯗ꯭ꯔꯦ ꯈꯣꯏꯁꯤ ꯃꯔꯥꯡ ꯀꯥꯏꯅ ꯂꯩꯇꯕꯅ ꯃꯔꯝ ꯑꯣꯏꯗꯅ ꯑꯗꯣ ꯃꯁꯤꯁꯨ ꯅꯁꯔꯤ ꯁꯦꯝꯖꯕ ꯑꯩꯈꯣꯏꯒꯤ ꯁꯟꯐ꯭ꯂꯥꯋꯔ ꯑꯣꯏꯜ ꯁꯨꯡꯕ ꯌꯥꯕꯗꯨꯅꯤ ꯑꯩꯈꯣꯏ ꯁꯤꯗꯩꯗ ꯂꯥꯏꯟ ꯃꯦꯊꯠ ꯇꯧꯔꯒ ꯊꯥꯖꯕꯅꯤ ꯄꯣꯝꯕ ꯌꯥꯎꯁꯜꯂꯛꯑꯦ ꯁꯤ ꯍꯧꯖꯤꯛꯐꯥꯎꯗꯤ ꯍꯥꯔ ꯃꯔꯤ ꯑꯝꯇ ꯆꯥꯏꯗ꯭ꯔꯤ ꯑꯩꯈꯣꯏꯒꯤ ꯅꯦꯆꯔꯦꯜꯒꯤꯗ ꯑꯣꯏꯅ ꯇꯧꯒꯦꯅ ꯇꯧꯖꯕꯅꯤ ꯑꯗꯨꯕꯨ ꯀꯦꯃꯤꯀꯦꯜ ꯌꯥꯎꯗꯕꯁꯤ ꯅꯦꯆꯔꯦꯜꯁꯤ ꯃꯄꯨꯡ ꯐꯥꯅ ꯍꯥꯞꯄ ꯉꯝꯗꯕꯗꯒꯤ ꯂꯩꯁꯤ ꯈꯔ ꯄꯤꯛꯑꯦ ꯀ꯭ꯋꯥꯂꯤꯇꯤꯗꯤ ꯂꯩꯕ ꯄꯦꯔꯨꯛꯁꯨ ꯌꯥꯝ ꯍꯧꯔꯤ ꯁꯤꯁꯨ ꯂꯥꯏꯟ ꯃꯦꯊꯠ ꯇꯧꯔꯒ ꯊꯥꯕꯅꯤ ꯁꯨꯃꯥꯏꯅ ꯁꯤꯅ ꯂꯥꯡꯊ꯭ꯔꯩ ꯃꯇꯣꯟ ꯁꯨꯃꯥꯏꯅ ꯊꯥꯕꯅꯤ ꯁꯤꯅ ꯌꯣꯡꯆꯥꯛ ꯌꯦꯅꯤꯡ ꯍꯨꯜꯂꯦ ꯆꯍꯤ ꯑꯃꯅꯤꯁꯤꯗꯗꯤ ꯄꯥꯜꯂꯅꯤ ꯁꯣꯏꯗꯅ ꯁꯤ ꯂꯩꯔꯦ ꯁꯤꯅ ꯅꯦꯆꯔꯒꯤ ꯑꯩꯈꯣꯏꯒꯤ ꯀꯝꯄꯣꯁ ꯁꯦꯝꯅꯅꯕꯒꯤꯗꯃꯛꯇ ꯑꯩꯈꯣꯏꯒꯤ ꯆꯔꯨ ꯄꯠꯍꯟꯕ ꯀꯣꯝ ꯇꯧꯔꯒ ꯁꯤꯗꯩꯗ ꯈꯔ ꯌꯥꯝ ꯀꯥ ꯍꯦꯟꯅꯗꯤ ꯀꯨꯠꯇ꯭ꯔꯦ ꯈꯔ ꯀꯨꯠꯂꯒꯗꯤ ꯈꯔ ꯍꯦꯟꯅ ꯄꯩꯕ ꯌꯥꯒꯗꯕꯅꯤ ꯈꯔ ꯇꯣꯡꯕꯅꯤꯅ ꯌꯥꯝꯅ ꯄꯩꯕ ꯌꯥꯗ꯭ꯔꯦ ꯁꯨꯃꯥꯏꯅ ꯁꯤꯗꯗꯤ ꯑꯃ ꯁꯛꯀꯥꯔꯒ ꯇꯧꯔꯦ ꯄꯣꯝꯃꯦ ꯁꯤꯗꯁꯨ ꯄꯣꯝꯃꯦ ꯑꯌꯥꯝꯕꯅꯗꯤ ꯄꯣꯝꯃꯦ ꯍꯧꯖꯤꯛꯐꯥꯎꯗꯤ ꯀꯦꯃꯤꯀꯦꯜ ꯑꯝꯇ ꯁꯤꯖꯤꯟꯅꯗ꯭ꯔꯤ ꯌꯦꯡꯒꯦꯅ ꯇꯧꯕꯅꯤ ꯔꯤꯁꯔꯁ ꯇꯧꯖꯕꯅꯤ ꯁꯣꯝꯗꯁꯨ ꯔꯥꯎꯟ ꯊꯥꯔꯤ ꯔꯥꯎꯟ ꯎꯡꯉꯒ ꯁꯣꯝꯗꯁꯨ ꯔꯥꯎꯟ ꯑꯃ ꯁꯨꯃꯥꯏꯅ ꯎꯡꯉꯤ ꯁꯨꯃꯥꯏꯅ ꯁꯣꯝꯗꯁꯨ ꯔꯥꯎꯟ ꯑꯃ ꯎꯡꯉꯤ ꯔꯥꯎꯟ ꯑꯣꯏꯔꯞꯅ ꯊꯥꯕ ꯁꯤꯗꯅ ꯑꯃꯨꯛ ꯄꯔꯦꯡ ꯁꯤ ꯔꯥꯎꯟ ꯎꯡꯕ ꯔꯥꯎꯟ ꯑꯣꯏꯅ ꯊꯥꯖꯕꯅꯤ ꯍꯌꯦꯡ ꯁꯥꯠꯂꯀꯥꯟꯗ ꯔꯥꯎꯟꯒꯤ ꯐꯖꯕꯗꯣ ꯌꯦꯡꯖꯒꯦꯅ ꯁꯤꯗꯅ ꯑꯃꯨꯛ ꯄꯔꯦꯡꯅ ꯊꯥꯖꯕꯅꯤ ꯂꯤꯡꯗ ꯉꯥꯏꯔꯕꯁꯨ ꯌꯥꯎꯔꯤ ꯁꯤꯗ ꯈꯨꯏꯊꯕ ꯌꯥꯎꯔꯤ ꯑꯩꯈꯣꯏꯅ ꯍꯥꯟꯅ ꯁꯣꯏꯜ ꯄ꯭ꯔꯤꯄꯦꯔꯦꯁꯟꯁꯦ ꯒꯥꯔꯤ ꯆꯪꯐꯝ ꯂꯩꯇꯕꯗꯒꯤ ꯈꯨꯠꯅ ꯑꯁꯣꯡꯕ ꯃꯌꯥꯝꯁꯦ ꯀꯣꯛꯊꯣꯛꯑꯒ ꯁꯨꯃꯥꯏꯅ ꯁꯣꯡꯉꯤꯕ ꯃꯌꯥꯝꯁꯦ ꯅꯥꯄꯤ ꯍꯧꯔꯤ ꯃꯌꯥꯝꯁꯦ ꯌꯥꯝ ꯄꯥꯛꯅ ꯂꯣꯏ ꯀꯣꯛꯊꯣꯛꯑꯒ ꯁꯣꯡꯉꯤ ꯃꯌꯥꯝꯁꯦ ꯁꯨꯃꯥꯏꯅ ꯀꯣꯛꯊꯣꯛꯑꯒ ꯁꯤꯗ ꯁꯣꯡꯉꯤꯕ ꯃꯌꯥꯝꯁꯦ ꯂꯣꯏꯅ ꯀꯣꯛꯊꯣꯛꯑꯒ ꯑꯩꯈꯣꯏꯒꯤ ꯀꯩꯅꯣ ꯇꯧꯖꯕꯅꯤ ꯈꯨꯠꯅ ꯇꯞꯅ ꯇꯞꯅ ꯇꯤꯔꯤ ꯇꯤꯔꯤ ꯇꯧꯔꯒ ꯂꯤꯡꯖꯕꯅꯤ ꯌꯥꯝ ꯀꯟꯅ ꯑꯗꯨ ꯁꯥꯠꯆꯜꯂꯛꯄꯅ ꯍꯜꯂꯛꯑꯦ ꯂꯤꯡꯊꯣꯛꯄ ꯂꯣꯏ ꯉꯝꯍꯧꯗ꯭ꯔꯦ ꯁꯤꯅꯤ ꯇꯧꯔꯒ ꯁꯨꯝ ꯍꯩꯔꯛꯑꯦ ꯑꯗꯣ ꯇꯝꯃ ꯍꯩꯔꯛꯏ ꯍꯩꯔꯛꯂꯒ ꯅꯣꯂꯨꯛꯏ ꯅꯣꯂꯨꯛꯂꯒ ꯁꯤꯡꯊꯥꯅꯩ ꯍꯥꯏꯕꯗꯨꯅꯤ ꯑꯁꯣꯏꯕꯁꯤꯅ ꯄꯔꯥ ꯑꯣꯏꯔꯒ ꯁꯤꯗꯁꯨ ꯔꯥꯎꯟ ꯑꯃ ꯂꯤꯡꯖꯔꯤ ꯔꯥꯎꯟ ꯑꯃ ꯁꯣꯝꯗꯁꯨ ꯗꯤꯖꯥꯏꯟ ꯑꯃ ꯑꯗꯒꯤ ꯁꯣꯝꯗ ꯂꯩꯔꯤꯕ ꯈꯨꯂꯤꯡꯁꯤꯅ ꯑꯩꯈꯣꯏꯒꯤ ꯇꯤꯛ ꯃꯥꯔꯛꯀꯤ ꯗꯤꯖꯥꯏꯟꯗ ꯂꯤꯡꯖꯕꯅꯤ ꯍꯌꯦꯡ ꯁꯥꯠꯂꯀꯥꯟꯗ ꯀꯃꯥꯏꯅ ꯇꯧꯗꯣꯏꯅꯣ ꯌꯦꯡꯕ ꯇꯥꯕꯅꯤ
ꯑꯗꯨꯒ ꯁꯤꯗꯩꯗ ꯑꯩꯈꯣꯏꯒꯤ ꯏꯟꯁꯥꯡꯁꯨ ꯊꯥꯖꯔꯤ ꯌꯦꯟꯗꯦꯝ ꯆꯨꯖꯥꯛꯁꯨ ꯃꯔꯛꯇ ꯊꯥꯖꯔꯤ ꯆꯨꯖꯥꯛ ꯁꯦꯕꯣꯠꯁꯨ ꯊꯥꯔꯤ ꯁꯦꯕꯣꯠ ꯁꯤꯁꯨ ꯍꯧꯔꯤ ꯁꯤ ꯀꯣꯀꯣꯄꯤꯠꯅꯤ ꯀꯣꯀꯣꯄꯤꯠꯇ ꯑꯗꯨꯃꯥꯏꯅ ꯃꯈꯜ ꯃꯊꯦꯜꯁꯦ ꯃꯌꯥꯝ ꯑꯃ ꯂꯐꯨꯅꯆꯤꯡꯕ ꯃꯌꯥꯝ ꯑꯃꯁꯨ ꯁꯤꯗ ꯍꯧꯔꯤ ꯆꯝꯄ꯭ꯔꯥꯒꯨꯝꯕ ꯑꯗꯒꯤ ꯕꯣꯔꯣꯏ ꯄꯥꯟꯕ ꯂꯣꯏꯁꯤꯟꯈ꯭ꯔꯦ ꯁꯨꯃꯥꯏꯅ ꯂꯐꯨ ꯃꯌꯥꯝ ꯑꯃ ꯊꯥꯖꯔꯤ ꯅꯔꯥꯟ ꯐꯨꯔꯥꯟꯅꯆꯤꯡꯕ ꯃꯈꯜ ꯃꯊꯦꯜ ꯀꯝꯐꯣꯏ ꯅꯨꯡꯐꯣꯏ ꯍꯩ ꯔꯥꯗꯤ ꯑꯌꯥꯝꯕꯅ ꯁꯨꯔꯦ ꯁꯣꯔꯐꯣꯟ ꯄꯥꯜꯂꯦ ꯖꯥꯝ ꯄꯥꯜꯂꯦ ꯆꯥ ꯆꯟꯗꯟ ꯍꯧꯔꯦ ꯆꯥꯏꯅꯤꯁ ꯇꯤꯛ ꯀꯩꯀꯩ ꯑꯃ ꯂꯣꯏ ꯍꯧꯔꯦ ꯑꯌꯥꯝꯕꯅ ꯃꯈꯜ ꯁꯨꯅ ꯊꯥꯖꯔꯤ ꯁꯤꯅꯤ ꯁꯟꯐ꯭ꯂꯥꯋꯔꯒꯤ ꯁꯥꯠꯂꯀꯥꯟꯗ ꯌꯥꯝ ꯐꯖꯒꯅꯤꯅ ꯈꯟꯖꯩ ꯂꯤꯡꯊꯣꯛꯄ ꯉꯝꯍꯧꯗꯕꯁꯨ ꯌꯥꯎꯔꯦ